ꯃꯄꯥꯟꯗꯩ ꯁꯤꯅ ꯑꯆꯧꯕꯅꯦ꯫ ꯍꯦꯜꯂꯣ ꯃꯌꯥꯝ, welcome back to my channel. ꯑꯗꯣ ꯃꯌꯥꯝ, ꯉꯁꯤꯗꯤ ꯃꯥꯏꯔꯦꯟꯁꯦ ꯊꯣꯡꯒꯦ ꯇꯧꯕꯅꯦꯕ꯫ ꯑꯗꯣ ꯁꯦ ꯀꯛꯅ ꯈꯣꯠꯅ ꯂꯣꯏꯔꯦ꯫ ꯍꯧꯖꯤꯛ ꯏꯁꯤꯡ ꯍꯩꯖꯤꯜꯂꯒ ꯈꯔ ꯇꯤꯡꯁꯤꯜꯂꯅꯤ, ꯑꯗꯨꯒ ꯊꯣꯡꯗꯣꯏꯅꯤ꯫ ꯇꯤꯡꯉ ꯉꯥꯏꯍꯥꯛ ꯊꯝꯃꯒꯦꯕ꯫ ꯁꯤꯅ ꯊꯨꯝꯖꯥꯛꯄꯤ ꯉꯥꯔꯤꯅꯦꯕ ꯃꯌꯥꯝ꯫ ꯑꯗꯣ ꯁꯤ ꯉꯥꯔꯤꯁꯦ ꯍꯥꯞꯄꯒ ꯃꯥꯏꯔꯦꯟꯒ ꯊꯣꯡꯒꯦ ꯇꯧꯕꯅꯦ꯫ ꯑꯩ ꯁꯤꯁꯦ ꯀꯛꯊꯠꯂꯒꯦ, ꯑꯗꯨꯒ ꯏꯁꯤꯡ ꯑꯁꯥꯕꯗ ꯇꯤꯡꯗꯣꯏꯅꯦꯕ꯫ ꯑꯗꯣ ꯑꯩ ꯍꯧꯖꯤꯛꯁꯦ ꯇ꯭ꯔꯥꯟꯖꯤꯁꯟ ꯃꯆꯥ ꯑꯃ ꯇꯧꯒꯦ, ꯌꯦꯡꯉꯣ꯫ ꯊꯪ ꯃꯌꯥꯝꯁꯤꯒ ꯀꯛꯑꯦ, ꯑꯗꯨꯒ ꯍꯧꯖꯤꯛ ꯏꯁꯤꯡ ꯑꯁꯥꯕꯗ ꯇꯤꯡꯉꯅꯤ꯫ ꯏꯁꯤꯡ ꯑꯁꯥꯕꯗ ꯇꯤꯡꯊꯣꯛꯏꯁꯦ, ꯍꯥꯏꯗꯤ ꯃꯀꯨꯁꯨ ꯆꯠꯈꯤꯅꯕ, ꯑꯗꯨꯒ ꯃꯥꯏ ꯊꯨꯝ ꯌꯥꯛꯄꯗꯨꯁꯨ ꯆꯠꯈꯤꯅꯕ, ꯑꯗꯨꯒ ꯑꯩꯈꯣꯏꯗꯤ ꯏꯁꯤꯡ ꯑꯁꯥꯕꯗ ꯇꯤꯡꯉ ꯆꯥꯏꯌꯦꯕ꯫ ꯑꯗꯩ ꯉꯥꯔꯤꯒꯤ ꯃꯅꯝ ꯑꯌꯥꯛꯄꯗꯨꯁꯨ ꯅꯝꯗꯦ꯫ ꯉꯁꯥꯏꯒꯤ ꯃꯥꯏꯔꯦꯟꯗꯣ ꯁꯤꯗꯩꯁꯤꯗ ꯐꯨꯠꯄ ꯍꯧꯒꯠꯂꯦ, ꯏꯁꯤꯡꯗ ꯊꯥꯡꯒꯠꯂꯦ꯫ ꯁꯤꯗ ꯐꯨꯠꯇꯣꯛꯑꯅꯤ, ꯑꯗꯨꯒ ꯁꯣꯛ ꯇꯧꯗꯣꯏꯅꯦꯕ꯫ ꯑꯗꯨꯒ ꯃꯌꯥꯝꯁꯤꯒ ꯖꯦꯅꯝ ꯂꯩꯖꯔꯦ, ꯑꯗꯨꯒ ꯁꯤꯅ ꯅꯨꯡꯁꯤ ꯍꯤꯗꯥꯛ ꯄꯨꯗꯤꯅꯥ ꯂꯩꯖꯔꯦ꯫ ꯁꯤꯁꯦ ꯍꯤꯟꯖꯥꯡꯗ ꯍꯣꯔꯦꯟ ꯍꯥꯞꯇꯣꯏꯅꯦ꯫ ꯑꯗꯨꯒ ꯁꯤꯒꯅ ꯉꯁꯥꯏꯒꯤ ꯉꯥꯔꯤꯗꯣ ꯆꯥꯝꯊꯣꯛꯑꯒ ꯂꯩꯔꯦ, ꯑꯅꯤ ꯑꯍꯨꯝꯂꯛ ꯆꯥꯝꯃꯦ꯫ ꯁꯤꯅ ꯍꯪꯒꯥꯝ ꯃꯔꯨꯅꯦꯕ꯫ ꯁꯤꯒ ꯁꯣꯛ ꯇꯧꯗꯣꯏꯅꯦ ꯖꯦꯅꯝꯒ꯫ ꯁꯤꯅ ꯉꯁꯥꯏꯒꯤ ꯑꯐꯨꯠꯄ ꯃꯥꯏꯔꯦꯟꯗꯣꯅꯦꯕ꯫ ꯑꯗꯣ ꯃꯌꯥꯝ, ꯁꯣꯛ ꯇꯧꯕꯗꯣ ꯎꯠꯍꯧꯗ꯭ꯔꯦ꯫ ꯁꯣꯛ ꯇꯧꯕꯒꯤ ꯚꯤꯗꯤꯑꯣꯗꯣ ꯔꯦꯀꯣꯔꯠ ꯇꯧꯒꯦ ꯍꯥꯏꯅ ꯇꯧꯔꯒ ꯇꯧꯔꯝꯗ꯭ꯔꯦ꯫ ꯑꯗꯣ ꯑꯩꯅ ꯁꯤꯗꯩꯁꯤꯗ ꯍꯪꯒꯥꯝ ꯃꯔꯨꯒ ꯖꯦꯅꯝꯒ ꯍꯥꯞꯄꯒ ꯁꯤ ꯁꯣꯛ ꯇꯧꯕꯅꯦꯕ꯫ ꯍꯪꯒꯥꯝ ꯃꯔꯨꯗꯨꯒ ꯖꯦꯅꯝꯒ ꯉꯧꯊꯣꯛꯑꯒ ꯁꯤꯗꯩꯁꯤꯗ ꯍꯧꯖꯤꯛ ꯐꯨꯠꯂꯦ꯫ ꯁꯤꯗꯩꯁꯤꯗ ꯍꯧꯖꯤꯛ ꯉꯁꯥꯏ ꯉꯥꯔꯤꯁꯤꯡꯗꯣ ꯉꯧꯊꯣꯛꯑ ꯊꯝꯕꯅꯦꯕ꯫ ꯁꯤꯁꯦ ꯂꯣꯏꯅ ꯍꯥꯞꯆꯤꯜꯂꯅꯤ꯫ ꯉꯁꯥꯏꯒꯤ ꯄꯨꯗꯤꯅꯥꯗꯣ ꯑꯗꯣ ꯍꯥꯞꯆꯤꯜꯂꯅꯤ ꯍꯧꯖꯤꯛ꯫ ꯃꯁꯤ ꯍꯤꯗꯥꯛꯇꯣ ꯍꯧꯖꯤꯛ ꯍꯥꯞꯆꯤꯜꯂꯅꯤ꯫ ꯃꯆꯨ ꯈꯤꯇꯪ ꯍꯥꯞꯄꯦꯀꯣ ꯃꯌꯥꯝ, ꯃꯆꯨꯒ ꯖꯤꯔꯥꯒ ꯃꯣꯔꯣꯛꯀ ꯍꯥꯞꯄꯦꯕ꯫ ꯑꯗꯨꯁꯨ ꯍꯥꯞꯄꯝꯗ꯭ꯔꯦ ꯀꯩꯅꯣꯗ, ꯚꯤꯗꯤꯑꯣꯁꯦ ꯔꯦꯀꯣꯔꯠ ꯇꯧꯕꯗ ꯌꯥꯎꯔꯝꯗ꯭ꯔꯦ꯫ ꯃꯍꯤ ꯐꯛꯆꯜꯂꯛꯑꯦ ꯁꯤꯁꯦ ꯈꯔ ꯈꯔ꯫ ꯊꯥꯡꯗꯕ ꯃꯇꯝ ꯌꯧꯔꯛꯑꯅꯤ, ꯊꯥꯡꯗꯕ ꯃꯇꯝ ꯌꯧꯔꯛꯑꯦꯕ ꯃꯌꯥꯝ꯫ ꯑꯗꯣ ꯍꯧꯖꯤꯛ ꯉꯥꯏꯍꯥꯛ ꯉꯥꯛꯇꯪ ꯁꯧꯍꯜꯂꯒ ꯊꯥꯡꯗꯔꯅꯤ꯫ ꯍꯦꯜꯂꯣ ꯃꯌꯥꯝ, ꯍꯧꯖꯤꯛꯅ ꯌꯣꯡꯆꯥꯛꯁꯤꯡꯁꯦ, ꯑꯩꯅ ꯅꯍꯥꯟ ꯂꯩꯔꯛꯄ ꯌꯣꯡꯆꯥꯛ, ꯄꯄꯥꯅꯁꯨ ꯂꯩꯔꯛꯄꯁꯤꯡꯁꯦ ꯂꯣꯏꯅ ꯑꯆꯥꯔ ꯁꯦꯝꯗ꯭ꯔꯣꯕꯅꯦꯕ꯫ ꯍꯥꯏꯗꯤ ꯈꯔꯕꯨꯗꯤ ꯆꯥꯔꯅꯤ, ꯑꯆꯧꯕꯁꯤꯡꯁꯦ ꯊꯝꯃꯅꯤ, ꯑꯗꯨꯒ ꯃꯆꯥꯁꯤꯡꯁꯦ ꯂꯣꯏꯅ ꯑꯆꯥꯔ ꯁꯦꯝꯖꯤꯜꯂꯅꯤ꯫ ꯑꯗꯣ ꯍꯧꯖꯤꯛ ꯌꯣꯡꯆꯥꯛꯁꯤꯡꯁꯦ ꯁꯤꯒ ꯂꯩꯖꯔꯦ꯫ ꯁꯤꯁꯤꯡꯁꯦ ꯑꯆꯥꯔ ꯁꯦꯝꯗꯣꯏꯅꯦꯕ꯫ ꯄꯨꯔꯥ ꯁꯣꯔꯤꯌꯥ ꯃꯆꯥ ꯑꯃ ꯑꯣꯏꯔꯦꯕ꯫ ꯁꯦ ꯈꯣꯛꯄꯗ ꯌꯥꯝ ꯋꯥꯈ꯭ꯔꯦ꯫ ꯑꯗꯣ ꯁꯤꯁꯦ ꯑꯩꯅ ꯆꯥꯝꯊꯣꯛꯑꯒ ꯊꯝꯃꯦꯕ꯫ ꯊꯥꯎ ꯍꯩꯔꯦ ꯃꯌꯥꯝ꯫ ꯈꯥꯡꯗ ꯌꯦꯡꯕꯗꯗꯤ ꯌꯥꯝ ꯌꯥꯝꯕ ꯃꯥꯟꯗꯦ꯫ ꯀꯔꯤꯝ ꯌꯥꯎꯗꯕꯤ ꯑꯆꯥꯔꯅꯤ ꯁꯦꯝꯗꯣꯏꯁꯦ, ꯍꯥꯏꯗꯤ ꯀ꯭ꯋꯥ ꯃꯔꯣꯏ ꯀꯩꯀꯥ ꯀꯔꯤꯝ ꯂꯩꯔꯝꯗ꯭ꯔꯦꯕ꯫ ꯈꯥꯡ ꯊꯥꯡꯍꯜꯂꯦ꯫ ꯍꯧꯖꯤꯛ ꯊꯥꯎ ꯍꯩꯔꯦ, ꯑꯗꯨꯒ ꯑꯗꯨꯝ ꯉꯧꯊꯣꯛꯑꯅꯦꯕ꯫ ꯃꯍꯤꯁꯦ ꯃꯌꯥꯝ ꯆꯨꯔꯝꯒꯅꯤ꯫ ꯉꯧꯊꯣꯛꯑꯒ ꯑꯗꯨꯝ ꯊꯨꯝ, ꯖꯤꯔꯥ, ꯌꯥꯏꯉꯪ ꯈꯤꯇꯪ ꯍꯥꯞꯄꯅꯤ, ꯑꯗꯨꯒ ꯀꯩꯅꯣ ꯇꯧꯔꯅꯤ, ꯑꯣꯠꯂꯅꯤ꯫ ꯐꯖꯅ ꯑꯣꯠꯈꯥꯏꯔꯅꯤ, ꯃꯣꯔꯣꯛꯀ ꯈꯤꯇꯪ ꯍꯥꯞꯄꯒ, ꯍꯥꯏꯗꯤ ꯄꯨꯔꯥ ꯍꯤꯟꯖꯥꯡ ꯊꯣꯡꯕ ꯑꯗꯨꯃꯥꯏꯅ ꯁꯨꯝ ꯊꯣꯡꯉꯦ, ꯑꯉꯧꯕ ꯇꯧꯕ ꯑꯗꯨꯃꯥꯏꯅ꯫ ꯑꯗꯨꯒ ꯈꯔ ꯂꯩꯔꯒ ꯑꯗꯨꯝ ꯀꯩꯅꯣꯗꯣ, ꯀ꯭ꯋꯥ ꯃꯔꯣꯏꯗꯣ ꯁꯣꯛ ꯇꯧꯔꯒ ꯍꯥꯞꯆꯤꯜꯂꯒꯦ꯫ ꯍꯧꯖꯤꯛ ꯊꯨꯝꯁꯦ ꯍꯥꯞꯆꯤꯜꯂꯒꯦ꯫ ꯈꯔ ꯌꯥꯝꯅ ꯑꯗꯨꯝ ꯍꯥꯞꯄꯦ, ꯑꯆꯥꯔꯒꯤꯅꯤꯅ꯫ ꯁꯤꯒ ꯆꯥꯝꯕꯒꯤ ꯃꯍꯤ ꯊꯣꯛꯏꯁꯦ, ꯁꯤ ꯀꯪꯗ꯭ꯔꯤ ꯐꯥꯎ ꯉꯧꯗꯣꯏꯅꯦꯕ꯫ ꯑꯗꯨꯑꯣꯏꯗꯤ ꯈꯤꯇꯪ ꯀꯩꯅꯣ, ꯌꯣꯡꯆꯥꯛꯁꯤꯁꯨ ꯈꯤꯇꯪ ꯃꯨꯟꯖꯜꯂꯅꯤ꯫ ꯍꯧꯖꯤꯛ ꯁꯤꯒꯤꯁꯤꯗ ꯌꯥꯏꯉꯪ ꯍꯥꯞꯄꯅꯤ꯫ ꯌꯥꯏꯉꯪ, ꯃꯣꯔꯣꯛ ꯂꯣꯏꯅ ꯍꯥꯞꯄꯅꯤ꯫ ꯍꯧꯖꯤꯛ ꯌꯥꯏꯉꯪꯁꯦ ꯈꯤꯇꯪꯒ ꯍꯥꯞꯄꯦ꯫ ꯑꯗꯨꯒ ꯃꯣꯔꯣꯛ ꯑꯃꯨꯛ ꯍꯥꯞꯄꯅꯤ꯫ ꯃꯣꯔꯣꯛꯁꯦ ꯁꯨꯝ ꯈꯤꯇꯪ ꯌꯥꯝꯅ ꯍꯥꯞꯄꯦ꯫ ꯈꯤꯇꯪ ꯑꯗꯨꯝ, ꯑꯩꯈꯣꯏꯅ ꯈꯤꯇꯪ ꯌꯥꯝꯅ ꯁꯨꯝ ꯆꯥꯃꯁ 3ꯔꯣꯝ ꯑꯗꯨꯃꯥꯏꯅ ꯑꯗꯨꯝ ꯍꯥꯞꯄꯦꯕ꯫ ꯑꯩꯈꯣꯏ ꯃꯣꯔꯣꯛꯁꯦ ꯃꯁꯤꯡꯒꯥ ꯉꯥꯛꯇꯅꯦ, ꯑꯗꯨꯅ ꯌꯥꯝꯁꯨ ꯁꯥꯏꯌꯦꯕ꯫ ꯑꯗꯨꯒ ꯁꯤꯒꯤꯁꯤꯗ ꯖꯤꯔꯥ ꯈꯤꯇꯪꯒ, ꯖꯤꯔꯥ ꯈꯔ ꯑꯃꯒ ꯍꯥꯞꯄꯦ꯫ ꯈꯔ ꯈꯔ ꯃꯨꯟꯖꯜꯂꯛꯑꯦ꯫ ꯁꯤꯒꯤꯁꯤꯗ ꯃꯍꯤꯕꯨꯗꯤ, ꯃꯍꯤ ꯅꯠꯇꯦ, ꯁꯦ ꯊꯥꯎꯅꯦꯕꯀꯣ꯫ ꯊꯥꯎꯗꯣ, ꯉꯁꯥꯏ ꯊꯥꯎꯗꯣ ꯈꯤꯇꯪ ꯃꯍꯤꯒ ꯀꯣꯟꯅꯅꯕꯨꯗꯤ ꯌꯥꯎꯔꯤ, ꯑꯗꯨꯏꯁꯨ ꯈꯔ ꯈꯔꯗꯤ ꯃꯨꯟꯖꯜꯂꯛꯑꯦ꯫ ꯑꯗꯨꯅ ꯃꯨꯊꯠꯅꯕ ꯇꯧꯔꯅꯤ, ꯌꯥꯝꯅ ꯃꯨꯜꯍꯜꯂꯣꯏꯕ꯫